Map ingna lore hanjit Mako kay phá ra thuyu. sidi simple oi ije sumana mon laogane lumbi do adudu oriba ngasi numitse sumai tor Morning, welcome back, ma'am. Punama kamai taunarige is now seeing ma'am haji macha tuan jawale bako. Ado haji ayuki su cha thae. Noidi kaya taure angang do mapana thinre ay thin bachat re bako. Angang do mapana thin bachat kre atum bacha hawale banina haji maga cha thak ne ba. Ma haji ma cha na mamai tare meow. Mai to chat. Hi to. Hi. Ma ꯃꯌꯥꯝꯗꯨꯗꯤ ꯉꯁꯤꯒꯤ ꯕ꯭ꯂꯣꯒꯁꯦ ꯑꯌꯨꯛ ꯉꯟꯇꯥꯗꯒꯤ ꯍꯧꯔꯦꯕꯀꯣ ꯁꯤꯒꯩꯁꯤꯒ ꯍꯥꯏꯗꯤ ꯅꯍꯥꯟꯉꯩꯒꯤꯗꯤ ꯌꯥꯝꯅ ꯏꯪꯗꯦꯕꯀꯣ ꯅꯍꯥꯟꯉꯩꯒꯤꯗꯤ ꯌꯥꯝ ꯏꯪꯗꯦ ꯍꯥꯏꯗꯤ ꯑꯩꯅ ꯈꯜꯂꯦꯕ ꯑꯁ ꯀꯩꯅꯣꯝꯕꯅ ꯏꯪꯉꯦ ꯍꯥꯏꯗꯨꯕꯨ ꯁꯨꯡꯏꯪ ꯏꯪꯗꯦ ꯍꯥꯏꯅ ꯈꯜꯂꯦꯕꯀꯣ ꯑꯗꯣ ꯑꯦꯛꯗꯝ ꯉꯔꯥꯡꯗꯒꯤꯗꯤꯅꯦ ꯑꯦꯛꯗꯝ ꯂꯣꯏꯔꯦ ꯍꯥꯏꯗꯤ ꯑꯉꯥꯡ ꯁ꯭ꯀꯨꯜ ꯆꯠꯂꯤꯁꯦ ꯂꯣꯏꯅ ꯂꯥꯏꯠ ꯊꯥꯜꯂ ꯆꯠꯂꯦꯕ ꯒꯥꯔꯤꯁꯤꯡꯁꯦ ꯂꯣꯏ ꯂꯥꯏꯠ ꯊꯥꯜꯂ ꯆꯠꯂꯦ ꯑꯗꯣ ꯂꯩꯆꯤꯟꯅ ꯄꯨꯡꯃꯝ ꯃꯝꯃꯤꯗꯣ ꯉꯔꯥꯡꯗꯤꯅꯦ ꯑꯍꯥꯟꯕ ꯑꯣꯏꯕꯩꯔꯥ ꯀꯩꯅꯣ ꯑꯩꯈꯣꯏ ꯂꯩꯆꯤꯟꯁꯦ ꯄꯥꯏꯕꯒꯤ ꯇꯥꯏꯞꯇꯅꯦ ꯉꯥꯏꯍꯥꯛꯇꯪꯅꯦ ꯄꯨꯡꯃꯝ ꯃꯝꯃꯒꯅꯦ ꯃꯤꯅꯤꯠ 4-5 ꯑꯃ ꯐꯠ ꯂꯥꯎ ꯉꯥꯟꯊꯣꯛꯀꯦꯕ ꯉꯁꯤꯗꯤ ꯉꯁꯥꯏꯗꯤ ꯀꯟꯇꯤꯅ꯭ꯌꯨ ꯃꯃꯩꯅꯤ ꯑꯗꯣ ꯍꯧꯖꯤꯛꯁꯨ ꯃꯝꯃꯤ ꯂꯩꯆꯤꯟꯅ ꯃꯆꯥꯇꯣꯟ ꯀꯩꯗꯧꯔꯦ ꯃꯀꯣꯛ ꯀꯩ ꯐꯥꯔ ꯊꯣꯏꯌꯨ ꯑꯣ ꯃꯀꯣꯛ ꯐꯥꯕꯁꯨ ꯌꯥꯎꯔꯤꯅꯤ ꯑꯗꯨꯅꯤ ꯃꯌꯥꯝ ꯃꯊꯪ ꯃꯈꯥ ꯇꯥꯅ ꯅꯝꯃꯛꯑꯒꯦꯀꯣ ꯑꯩ ꯃꯥꯝꯇ ꯀꯩꯅꯣ ꯇꯧꯔꯒꯦ ꯃꯌꯥꯝ ꯁꯤꯒꯩꯁꯤꯒ ꯆꯅꯥ ꯇꯪꯈꯥꯏ ꯂꯩꯔꯦ ꯆꯅꯥ ꯇꯪꯈꯥꯏꯁꯦ ꯊꯣꯡꯉꯒꯦꯕꯀꯣ ꯉꯁꯤꯗꯤ ꯎꯇꯤ ꯊꯣꯡꯒꯦ ꯇꯧꯕꯅꯤ ꯎꯇꯤꯗꯣ ꯐꯪꯗ꯭ꯔꯦ ꯆꯅꯥ ꯇꯪꯈꯥꯏ ꯑꯣꯏꯅ ꯊꯣꯡꯉꯒꯦ ꯃꯌꯥꯝ ꯁꯤꯒꯩꯁꯤ ꯑꯩꯅꯅꯦ ꯆꯅꯥ ꯊꯥꯡꯒꯠꯈ꯭ꯔꯦꯕꯀꯣ ꯆꯅꯥ ꯇꯪꯈꯥꯏ ꯊꯣꯡꯒꯦꯅ ꯆꯅꯥ ꯊꯥꯡꯒꯠꯈ꯭ꯔꯦ ꯆꯅꯥꯁꯦ ꯃꯨꯜꯂꯦꯕꯀꯣ ꯃꯨꯜꯂꯛꯇꯣꯔꯦ ꯑꯗꯣ ꯃꯨꯜꯂꯛꯇꯣꯔꯦ ꯑꯗꯣ ꯑꯩ ꯊꯥꯡꯗꯗ꯭ꯔꯣꯕꯅꯤ ꯃꯨꯜꯂꯒ ꯑꯗꯩꯗꯤ ꯁꯣꯛ ꯇꯧꯕ ꯃꯨꯜꯂꯛꯑꯒꯦ ꯃꯌꯥꯝꯗꯨꯗꯒꯤꯗꯤ ꯁꯤꯒꯤ ꯑꯥꯂꯨ ꯑꯅꯤꯁꯤꯒ ꯀꯦꯞꯁꯤꯀꯝꯁꯤꯒ ꯑꯃ ꯉꯧꯔꯅꯤ ꯑꯗꯨꯃꯥꯏꯅ ꯇꯧꯔꯒꯦ ꯑꯩ ꯉꯧꯕꯒꯤ ꯑꯩ ꯑꯝꯇ ꯁꯦꯝꯈꯤꯒꯦ ꯃꯌꯥꯝ ꯑꯩ ꯁꯤꯒꯩꯁꯤꯒꯅꯦ ꯍꯤꯟꯖꯥꯡꯗꯣ ꯊꯥꯡꯗꯔꯛꯑꯦꯕꯀꯣ ꯊꯥꯡꯗꯔꯛꯑꯦ ꯁꯤ ꯍꯤꯟꯖꯥꯡꯁꯦ ꯈꯤꯇꯪ ꯇꯛꯈꯥꯏꯒꯦꯕ ꯍꯥꯏꯗꯤ ꯀꯩꯅꯣ ꯇꯧꯅꯕ ꯆꯅꯥ ꯇꯪꯈꯥꯏꯁꯦ ꯈꯔ ꯇꯛꯈꯥꯏꯔꯗꯤ ꯅꯠꯇꯗꯤ ꯆꯅꯥ ꯇꯪꯈꯥꯏꯁꯦ ꯈꯔ ꯃꯁꯥ ꯀꯟꯅ ꯑꯗꯨꯝ ꯂꯩꯕꯀꯣ ꯈꯔ ꯇꯛꯈꯥꯏꯔꯅꯤ ꯑꯩ ꯍꯤꯟꯖꯥꯡ ꯁꯣꯛ ꯇꯧꯔꯒꯦ ꯃꯌꯥꯝ ꯌꯦꯅꯝ ꯁꯣꯏꯔꯦ ꯌꯦꯅꯝꯗꯤ सी घी जीरा पर घी में जाइए पे घी जे तीनों दवा दे भी तो खाओगे खतंग ngꯧꯒꯦꯕꯀꯣ ngꯧꯕꯩ खतंग ꯌꯥꯟ ꯇꯧꯒꯦ ꯑꯩ ꯑꯗꯨꯝ ꯁꯤꯒꯩꯁꯤꯒ ꯇꯥꯏꯜꯁꯤꯒ ꯑꯗꯨꯝ ꯁꯣꯏꯊꯣꯛꯑꯅꯤ ꯃꯨꯜꯂꯤꯉꯩꯗ ꯑꯩ ꯁꯣꯟꯗ ꯑꯃꯨꯛ ꯀꯩꯅꯣ ꯇꯧꯒꯦ ꯍꯤꯟꯖꯥꯡ ꯈꯤꯇꯪ ꯁꯦꯝꯍꯧꯒꯦ ꯆꯣꯞꯄꯤꯡ ꯕꯣꯔꯗ ꯂꯩꯇꯦ ꯗꯧꯅꯤ ꯃꯌꯥꯝ ꯃꯐꯝ ꯄꯨꯝꯅꯃꯛꯇ ꯄꯣꯠ ꯄꯨꯝꯅꯃꯛ ꯑꯦꯕꯥꯏꯂꯦꯕꯜ ꯑꯣꯏꯔꯣ ꯍꯥꯏꯕꯗꯤ ꯌꯥꯗꯕꯅꯤꯅ ꯑꯩꯁꯨ ꯁꯤꯒ ꯂꯥꯛꯄ ꯀꯨꯏꯗ꯭ꯔꯤ ꯑꯗꯨꯅ ꯄꯣꯠ ꯆꯩꯁꯤꯡꯁꯦ ꯌꯥꯝꯅ ꯁꯦꯇꯜ ꯑꯣꯏꯗꯦ ꯑꯗꯨꯅ ꯆꯣꯞꯄꯤꯡ ꯕꯣꯔꯗꯀ ꯀꯩꯅꯣ ꯇꯧꯗ꯭ꯔꯦ ꯅꯤꯡꯊꯝꯊꯥꯗꯤꯒ ꯆꯣꯞꯄꯤꯡ ꯕꯣꯔꯗꯇ ꯁꯦꯝꯃꯗꯤ ꯅꯨꯡꯉꯥꯏ ꯈꯨꯠꯇ ꯁꯦꯝꯕꯁꯦ ꯄꯥꯡꯒꯟ ꯊꯣꯛꯇꯦꯕ ꯏꯪꯁꯤꯜꯂꯛꯑꯗꯤ ꯄꯣꯂꯥꯡ ꯊꯥꯕꯕꯨꯗꯤ ꯀꯩꯁꯨ ꯅꯠꯇꯦ ꯑꯗꯩ ꯈꯨꯠꯇꯁꯨ ꯌꯥꯝꯅ ꯀꯛꯄ ꯈꯣꯠꯄꯒꯤ ꯆꯥꯟꯁꯦꯁꯇꯣ ꯂꯩꯇꯦꯅ
ꯌꯦꯟꯖꯥꯡꯁꯦ ꯐꯖꯅ ꯁꯧꯔꯦꯕꯀꯣ ꯊ꯭ꯔꯛ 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 ꯂꯥꯎꯔꯦ ꯂꯣꯏꯅ ꯊꯥꯛꯄꯗꯅ ꯂꯣꯏꯔꯦ ꯑꯗꯣ ꯑꯩꯁꯦ ꯊꯥꯡꯊꯔꯅꯦꯕꯀꯣ ꯊꯥꯡꯊꯔꯅꯤ ꯐꯗꯤꯒꯣꯝ ꯈꯔ ꯊꯥꯛꯆꯜꯂꯦ ꯊꯥꯡꯊꯔꯒꯦ ꯊꯝꯃꯒꯦ ꯁꯤ ꯁꯥꯏꯠꯁꯤ ꯅꯨꯡꯉꯥꯏꯇꯦꯕꯀꯣ ꯁꯤ ꯁꯥꯏꯠꯁꯤ ꯅꯨꯡꯉꯥꯏꯇꯕꯩꯅꯤ ꯁꯤ ꯁꯥꯏꯠꯁꯤ ꯁꯤꯖꯤꯟꯅꯕ ꯅꯨꯡꯉꯥꯏꯇꯦꯕ ꯑꯗꯨꯗꯤ ꯍꯧꯖꯤꯛꯁꯤꯒ ꯀꯩꯅꯣ ꯇꯧꯔꯒꯦ ꯑꯉꯧꯕ ꯉꯧꯔꯒꯦ ꯃꯌꯥꯝ ꯁꯤꯒꯤꯁꯤꯒ ꯀꯦꯞꯁꯤꯀꯝ ꯑꯉꯧꯕ ꯂꯩꯔꯦ ꯀꯦꯞꯁꯤꯀꯝꯒ ꯑꯂꯨꯒ ꯇꯧꯔꯒ ꯉꯧꯔꯦꯕꯀꯣ ꯑꯗꯨꯅꯤ ꯁꯤꯒꯅ ꯑꯃꯨꯛ ꯃꯣꯔꯣꯛ ꯑꯃ ꯃꯦꯠꯂꯅꯤ ꯃꯣꯔꯣꯛꯀ ꯒꯤ ꯃꯣꯔꯣꯛꯁꯤꯒ ꯁꯤꯒꯅ ꯉꯥꯔꯤ ꯉꯧꯔꯦ ꯉꯥꯔꯤꯁꯨ ꯈꯔ ꯉꯧꯔꯦ ꯁꯤꯅ ꯆꯥꯒꯗꯕ ꯃꯤ ꯑꯃꯅ ꯉꯥꯔꯤꯁꯦ ꯌꯥꯝ ꯃꯨꯟꯅ ꯀꯥꯅ ꯉꯧꯅꯉꯥꯏ ꯑꯗꯣ ꯑꯩꯅ ꯉꯥꯔꯤꯁꯦ इबानी ईश्वर सोना ले रहा ऐसे में बड़ा सख्त लौंडा हूं लेकिन यार यहाँ में पिघल लोरे ngौबा मैम सिगा लेरे ngasiगी mathen hawai thongba siga leire duidi ngari ama ngaure duga ngari ama tonga ama melani gi morok ka tawraga papor ama capsicum ngauba siga leire चारगे मैम सिगी इनमें लोरे मैम हंजी नुंथि नोइसलेबको नुंथि नोइसलक्तना आई फिरो लौसले हाइदि अंगांग लेबनिना फिदि सुददि जादेबको इंगसु ओलांगसु फि लौसले बे मैम आई केनम जेंगलक्के मैम इंगमें लोरे हंजी तबंगो खंग्रे अदुदो आई सिजे जेंगलक्केबको असिसे ngасai aina la hobane sai fusion la me ko fajaba fajidabra hayo मैम सिजे mo सिसुमाना तवगा aina hayeng tepda puna bane na lawani si atai di simple oyeba si di simple oy aduga sije sumaina tawe border da si gatang oyo fajabra मैम ina hayeng jumda chatpada puraga mama da pirasu pige na lawine bane दुगा सिसिमगा लौरी मैम कइनो तोइबा अखोगी कइनो दगिनि ना जोन लायो फजबा जों मैम सिजे ना सिगैसिगा नेपाल दगिनि ना मैम जोन लायोबा दोइदो लौरीबा लुमिदो खोगिने फिजे सुमाइना मोन मोन लावगने लुम्बीदो अदुदो ओरिबा जाम थादबिदो पातक तौगा दोनी कइनो जुजे हलफे मैम मैम सी कार्पेट से लौरीबा सी निमित्से सुमाइन तौरगा लोइसनग्रे फिजोन बसु लामे फिजोन बसु ngaक जेंगे सी कार्पेट से फजबरा जेंगो मैम फजबरा मैम हाइदा ओ सी कार्पेट से आइना नहालगी लोगे ना ngairga लेबिनेबको अदोइने लौरे दोइने मैम मैम नसिगी ब्लॉग से ngaबोंग से इल्लगा लोइसलगे जाम इंगबनिना ngaबोंग से इल्ले स्वेटर नता जाद्रे आइदी केन तोय आइदी इंगबसे खांग ngamde कगिनो खंगदे इंगबसे खरसु इंगल्लेबा अदो खांगबसु ngamde अदो इंगसु जाम इंगे लेचिनना केमता उदे लाइ थाला लोइ थौरिदोनी अदोनी मैम ngasi गना matang siga लोइसलगे ngasi जे थबकसु जामना पांगसन बंगमद्रे फी जोंबला आमदन उंग हांग लौरे दोइ चा इसिंग ता चारगा तोगा लेरे ननि मैम मथंगी ब्लॉग तमु अमुक थेंगनरसी ngasi ओइना बाय बाय थैंक यू मैम पुनमकपु